ꯃꯇꯝ ꯑꯃꯗ ꯈꯨꯡꯒꯪ ꯑꯃꯒꯤ ꯂꯩꯀꯥꯏ ꯑꯃꯗ ꯂꯂꯤꯇꯥ ꯍꯥꯏꯅ ꯀꯧꯕꯤ ꯃꯧ ꯅꯍꯥ ꯑꯃ ꯂꯩꯔꯝꯃꯤ꯫ ꯃꯧ ꯅꯍꯥ ꯑꯁꯤ ꯃꯔꯥꯏꯕꯛ ꯌꯥꯝꯅ ꯊꯤꯕꯤ ꯅꯧꯔꯤꯉꯩꯗ ꯃꯄꯨꯔꯣꯏꯕ ꯑꯗꯣ ꯀꯥꯏꯅꯈꯤꯕ ꯃꯔꯝꯅ ꯄꯤꯛꯂꯤꯕ ꯃꯆꯥꯅꯤꯄꯥ ꯑꯗꯨꯕꯨ ꯆꯥꯎꯅꯅꯕ ꯌꯣꯛꯅꯅꯕ ꯍꯣꯠꯅꯕꯗ ꯂꯂꯤꯇꯥ ꯑꯗꯨ ꯑꯋꯥꯕ ꯀꯌꯥ ꯑꯃ ꯃꯥꯌꯣꯛꯅꯔꯝꯃꯤ꯫ ꯍꯧꯖꯤꯛ ꯌꯦꯡꯃꯤꯟꯅꯔꯁꯤ ꯃꯇꯧ ꯀꯔꯝꯅ ꯂꯂꯤꯇꯥ ꯑꯁꯤꯅ ꯁꯅꯥꯒꯤ ꯄꯨꯈꯝ ꯐꯪꯗꯨꯅ ꯃꯥꯒꯤ ꯑꯋꯥꯕ ꯑꯃꯗꯤ ꯈꯨꯡꯒꯪ ꯑꯗꯨꯗ ꯂꯩꯔꯤꯕ ꯅꯣꯡꯃꯒꯤ ꯆꯥꯛ ꯃꯕꯨꯛ ꯊꯟꯅ ꯆꯥꯕ ꯐꯪꯖꯗꯕ ꯃꯤꯑꯣꯏꯁꯤꯡꯒꯤ ꯃꯇꯦꯡ ꯄꯥꯡꯈꯤꯕꯒꯦ ꯍꯥꯏꯕꯒꯤ ꯃꯄꯨꯡ ꯐꯥꯕ ꯋꯥꯔꯤ ꯑꯁꯤ ꯑꯩꯈꯣꯏ ꯃꯌꯥꯝ ꯑꯃꯨꯛ ꯄꯨꯟꯅ ꯌꯦꯡꯃꯤꯟꯅꯔꯁꯤ꯫ ꯏꯃꯥꯒꯤ ꯁꯅꯥꯊꯣꯏꯕ, ꯇꯨꯝꯂꯣꯅꯦ ꯅꯪꯕꯨ, ꯀꯔꯤꯅꯣ ꯅꯪꯅ ꯇꯨꯝꯗꯅ ꯂꯩꯔꯤꯁꯤꯕꯨ ꯁꯦ? ꯏꯃꯥ ꯅꯥꯎꯁꯨꯝ ꯏꯁꯩ ꯁꯛꯀꯦꯀꯣ꯫ ꯑꯁꯨꯝꯅ ꯂꯂꯤꯇꯥ ꯑꯗꯨꯅ ꯄꯤꯛꯂꯤꯕ ꯃꯥꯒꯤ ꯃꯆꯥꯅꯤꯄꯥ ꯑꯗꯨꯕꯨ ꯅꯨꯡꯁꯤꯅ ꯅꯥꯎꯁꯨꯝ ꯏꯁꯩ ꯁꯛꯇꯨꯅ ꯃꯆꯥꯅꯤꯄꯥ ꯑꯗꯨꯕꯨ ꯊꯦꯝꯗꯨꯅ ꯇꯨꯝꯍꯜꯂꯝꯃꯤ꯫ ꯁꯅꯥꯊꯣꯏꯕꯁꯦ ꯇꯨꯝꯈ꯭ꯔ ꯃꯥꯜꯂꯦ꯫ ꯐꯔꯦ ꯇꯨꯝꯈ꯭ꯔꯁꯅꯨ꯫ ꯃꯥ ꯇꯨꯝꯈ꯭ꯔꯤꯉꯩꯁꯤꯒ ꯏꯆꯦ ꯇꯣꯝꯕꯤ ꯍꯣꯏꯒꯤ ꯆꯦꯡ ꯈꯔ ꯈꯞꯄꯣ ꯂꯥꯎ ꯍꯥꯏꯕꯗꯣ ꯑꯃꯨꯛꯇꯪ ꯈꯞꯇꯣꯛꯈꯤꯒꯦ꯫ ꯈꯨꯠꯇꯁꯨ ꯄꯩꯁꯥ ꯑꯃꯠꯇꯁꯨ ꯂꯩꯇ꯭ꯔꯦ ꯇꯧꯔꯤꯕ꯫ ꯁꯅꯥꯇꯣꯝꯕ, ꯏꯃꯥꯅ ꯍꯜꯂꯛꯇ꯭ꯔꯤ ꯐꯥꯎꯕꯗꯤ ꯅꯪ ꯀꯞꯄꯝꯒꯅꯨꯀꯣ, ꯍꯧꯒꯠꯀꯅꯨꯀꯣ, ꯇꯨꯝꯗꯨꯅ ꯂꯩꯔꯝꯃꯨꯀꯣ꯫ ꯏꯃꯥꯅꯦ ꯄ꯭ꯔꯞ ꯄ꯭ꯔꯞ ꯊꯕꯛ ꯏꯪꯈꯥꯡ ꯁꯨꯕ ꯂꯣꯏꯔꯒ ꯂꯥꯛꯀꯗꯧꯔꯤꯕꯅꯤ꯫ ꯃꯔꯝ ꯃꯣꯛꯄꯅꯤ ꯏꯆꯥꯅꯤꯄꯥꯗꯤꯀꯣ꯫ ꯏꯃꯥꯒꯤ ꯈꯣꯝꯂꯥꯡꯁꯦ ꯄꯨꯛ ꯊꯟꯅ ꯊꯛꯑꯒ ꯇꯨꯝꯂꯣꯀꯣ, ꯃꯔꯝ ꯃꯣꯛꯄꯅꯤ ꯏꯆꯥꯅꯤꯄꯥꯗꯤ꯫ ꯑꯁꯨꯝꯅ ꯂꯂꯤꯇꯥ ꯑꯗꯨꯅ ꯄꯤꯛꯂꯤꯕ ꯃꯆꯥꯅꯤꯄꯥ ꯑꯗꯣ ꯅꯥꯎꯁꯨꯝ ꯏꯁꯩ ꯁꯛꯇꯨꯅ ꯈꯣꯝꯂꯥꯡꯃꯕꯨꯛ ꯊꯟꯅ ꯄꯤꯊꯛꯂꯒ ꯃꯆꯥꯅꯤꯄꯥ ꯑꯗꯨꯕꯨ ꯁꯨꯝꯗꯨꯅ ꯇꯨꯝꯍꯜꯂꯝꯃꯤ꯫ ꯍꯤꯡꯗꯕꯗꯤ ꯌꯥꯗꯦ꯫ ꯃꯔꯝ ꯑꯗꯨꯅ ꯄꯤꯛꯂꯤꯕ ꯃꯆꯥꯅꯤꯄꯥ ꯑꯗꯣ ꯌꯨꯝ ꯑꯗꯨꯗ ꯁꯨꯝꯂꯝꯂꯒ ꯂꯂꯤꯇꯥ ꯑꯗꯨ ꯂꯩꯀꯥꯏ ꯑꯗꯨꯒ ꯂꯩꯕꯤ ꯇꯣꯝꯕꯤ ꯍꯥꯏꯔꯤꯕꯤ ꯌꯨꯝ ꯑꯗꯨꯗ ꯊꯕꯛ ꯁꯨꯅꯕꯒꯤꯗꯃꯛꯇ ꯆꯠꯈꯤꯔꯝꯃꯤ꯫ ꯍꯦ ꯏꯪꯈꯣꯜ ꯑꯁꯤꯕꯨ ꯀꯣꯟꯕꯤꯔꯤꯕꯤ ꯂꯥꯏꯔꯦꯝꯕꯤ ꯏꯃꯥ, ꯑꯩꯅ ꯄꯤꯛꯂꯤꯕ ꯏꯆꯥꯅꯤꯄꯥ ꯑꯁꯤꯕꯨ ꯌꯨꯝ ꯑꯁꯤꯗ ꯊꯝꯂꯝꯂꯒ ꯊꯕꯛ ꯁꯨꯒꯦ ꯍꯥꯏꯅ ꯆꯠꯂꯤꯕꯁꯦ ꯅꯪꯅ ꯈꯔ ꯌꯦꯡꯕꯤꯌꯨꯀꯣ ꯏꯃꯥ꯫ ꯑꯩꯒꯤꯗꯤ ꯅꯪ ꯅꯠꯇ ꯅꯠꯇꯦ ꯀꯅꯥꯁꯨ ꯂꯩꯇꯦ꯫ ꯑꯩ ꯈꯪꯉꯤ ꯅꯪꯅ ꯃꯇꯝ ꯆꯨꯞꯄꯗ ꯑꯩꯕꯨ ꯁꯦꯟꯕꯤꯔꯤ ꯍꯥꯏꯕ꯫ ꯆꯠꯂꯨꯈꯤꯒꯦꯀꯣ꯫ ꯑꯁꯨꯝꯅ ꯂꯂꯤꯇꯥ ꯑꯗꯨꯅ ꯏꯪꯈꯣꯜ ꯑꯗꯨꯕꯨ ꯀꯣꯜꯂꯤꯕꯤ ꯂꯥꯏꯔꯦꯝꯕꯤ ꯑꯗꯨꯗ ꯃꯆꯥꯅꯤꯄꯥ ꯑꯃꯗꯤ ꯌꯨꯝ ꯑꯗꯨꯕꯨ ꯁꯤꯟꯅꯔꯝꯂꯒ ꯂꯂꯤꯇꯥ ꯑꯗꯣ ꯊꯕꯛ ꯁꯨꯅꯕꯒꯤꯗꯃꯛꯇ ꯆꯠꯈꯤꯔꯝꯃꯤ꯫ ꯉꯥꯏꯍꯥꯛ ꯂꯩꯔꯕꯒꯤ ꯇꯨꯡꯗ ꯍꯥꯏꯔꯤꯕꯤ ꯏꯪꯈꯣꯜ ꯑꯗꯨꯕꯨ ꯀꯣꯜꯂꯤꯕꯤ ꯂꯥꯏꯔꯦꯝꯕꯤ ꯑꯗꯨꯅ ꯌꯨꯝ ꯑꯗꯣ ꯉꯥꯛꯁꯦꯜꯂꯝꯃꯤ꯫ ꯂꯂꯤꯇꯥ, ꯑꯁꯨꯛ ꯊꯦꯡꯅ ꯂꯥꯛꯄ꯭ꯔꯣ? ꯑꯩꯅ ꯈꯔ ꯈꯔ ꯉꯟꯅ ꯂꯥꯛꯎ ꯍꯥꯏꯔꯒ ꯀꯔꯤꯒꯤꯅꯣ ꯅꯪꯅ ꯑꯁꯨꯛ ꯊꯦꯡꯅ ꯂꯥꯛꯏꯁꯤꯕꯣ? ꯍꯣꯔꯦꯟꯗꯤ ꯍꯣꯕꯦ ꯍꯣꯕꯦ ꯑꯉꯥꯡ ꯀꯞꯄꯦ, ꯑꯉꯥꯡ ꯃꯊꯟꯇ ꯂꯩꯍꯧꯔꯤ ꯍꯥꯏꯅ ꯁꯨꯔꯒ ꯆꯠꯈ꯭ꯔꯅꯤ꯫ ꯈꯔ ꯉꯟꯅ ꯂꯥꯛꯎ ꯌꯥꯗ꯭ꯔꯣ? ꯊꯕꯛꯅ ꯑꯃ ꯃꯌꯥꯝ ꯑꯃ ꯂꯩꯔꯤꯕ꯫ ꯍꯣꯔꯦꯟꯅꯅꯦ ꯊꯕꯛꯇꯣ ꯑꯣꯏꯕ ꯑꯣꯏꯗꯕ ꯁꯨꯔꯝꯃꯒ ꯄ꯭ꯔꯞ ꯄ꯭ꯔꯞ ꯆꯦꯟꯈ꯭ꯔꯅꯤ꯫ ꯍꯟꯗꯛꯇꯤ ꯌꯥꯔꯣꯏꯀꯣ꯫ ꯑꯩꯗꯤꯅꯦ ꯊꯕꯛ ꯁꯨꯕꯗ ꯀꯣꯊꯣꯟ ꯆꯥꯗ꯭ꯔꯕꯗꯤꯅꯦ ꯄꯩꯁꯥꯒ ꯑꯃꯠꯇ ꯄꯤꯔꯣꯏ ꯍꯥꯏꯔꯤꯕꯁꯤꯅꯤ꯫ ꯑꯗꯨꯝꯗꯤ ꯅꯪ ꯐꯠꯇꯦ ꯍꯥꯏꯅꯨꯍꯦ ꯑꯩꯗꯤ꯫ ꯊꯕꯛ ꯃꯇꯤꯛ ꯆꯥꯗ꯭ꯔꯕꯗꯤꯅꯦ ꯁꯦꯟꯐꯝꯗꯨꯁꯨꯅꯦ ꯃꯇꯤꯛ ꯆꯥꯅ ꯄꯤꯔꯣꯏ꯫ ꯏꯆꯦ ꯇꯣꯝꯕꯤ, ꯑꯗꯨꯕꯨꯗꯤ ꯑꯩ ꯊꯕꯛꯇꯣ ꯐꯖꯅ ꯁꯨꯅꯤꯗ꯫ ꯏꯍꯦ, ꯑꯉꯥꯡ ꯑꯄꯤꯛꯄ ꯑꯃ ꯆꯦꯟꯕꯅꯤꯅꯅꯦ ꯄꯥꯛ ꯊꯥꯗꯣꯛꯄ ꯂꯥꯛꯄ ꯌꯥꯗꯗꯨꯅ ꯇꯧꯔꯤꯕꯅꯤ꯫ ꯑꯉꯥꯡꯗꯣ ꯇꯨꯝꯍꯜꯂꯝꯃꯒ ꯏꯃꯨꯡ ꯃꯅꯨꯡ ꯊꯕꯛ ꯏꯪꯈꯥꯡ ꯈꯔ ꯂꯣꯏꯁꯜꯂꯝꯂꯒ ꯂꯥꯛꯏꯕꯅꯤ꯫ ꯑꯗꯣ ꯏꯆꯦ ꯇꯣꯝꯕꯤꯒꯤ ꯀꯔꯤꯅꯣ ꯆꯦꯡ ꯈꯔ ꯈꯞꯀꯅꯤ, ꯑꯋꯥꯠꯄꯗꯣ ꯄꯨꯊꯣꯔꯛꯂꯣ꯫ ꯑꯩꯅꯦ ꯆꯦꯡꯗꯣ ꯄ꯭ꯔꯞ ꯄ꯭ꯔꯞ ꯈꯞꯄꯝꯃꯒ ꯌꯨꯝꯗ ꯑꯃꯨꯛ ꯍꯟꯒꯗꯧꯔꯤꯕꯅꯤ꯫ ꯏꯆꯥꯅꯤꯄꯥꯗꯣ ꯃꯊꯟꯇꯅꯤ꯫ ꯌꯨꯝꯗꯨꯒ ꯁꯨꯝꯃꯝꯃꯤꯕꯗꯣ ꯀꯅꯥꯝꯁꯨ ꯂꯩꯕ ꯅꯠꯇꯦ꯫ ꯆꯦꯡꯗꯣ ꯄꯨꯊꯣꯔꯛꯂꯣ꯫ ꯑꯩ ꯆꯦꯡꯗꯣ ꯈꯞꯂꯝꯂꯒꯦ ꯏꯆꯦ ꯇꯣꯝꯕꯤ꯫ ꯁꯦꯡ ꯁꯦꯡꯅ ꯈꯞꯄꯨ, ꯁꯦꯡ ꯁꯦꯡꯅ꯫ ꯐꯧꯅꯦ ꯀꯩꯅꯦ ꯋꯥꯏꯅꯦ ꯑꯗꯨꯃꯥꯏꯅ ꯊꯕꯛ ꯑꯗꯣ ꯁꯨꯕ ꯌꯥꯔꯣꯏꯀꯣ꯫ ꯑꯩꯗꯤꯅꯦ ꯊꯕꯛ ꯑꯅꯤꯔꯛ ꯍꯟꯕꯁꯦ ꯄꯥꯝꯗꯦ꯫ ꯑꯗꯨꯅꯅꯦ ꯊꯕꯛꯇꯣ ꯁꯨꯔꯕꯗꯤꯅꯦ ꯃꯔꯩ ꯃꯨꯟꯅ ꯁꯨꯒꯗꯕꯅꯤ꯫ ꯃꯤꯅꯅꯦ ꯋꯥ ꯉꯥꯡꯕꯁꯦ ꯑꯩꯗꯤ ꯍꯩꯅꯗꯦꯀꯣ ꯂꯂꯤꯇꯥ꯫ ꯐꯔꯦ ꯑꯩ ꯆꯦꯡꯗꯣ ꯂꯧꯊꯣꯛꯂꯨꯈꯤꯒꯦ꯫ ꯅꯪꯒꯤ ꯅꯆꯥꯅꯤꯄꯥꯗꯣ ꯀꯞꯀꯦꯔꯥ ꯀꯞꯂꯣꯏꯒꯦꯔꯥ ꯃꯗꯣ ꯑꯩ ꯈꯪꯗꯦ꯫ ꯑꯩꯒꯤ ꯊꯕꯛ ꯁꯨꯅꯦꯅ ꯂꯥꯛꯑꯗꯤꯅꯦ ꯊꯕꯛꯇꯣ ꯑꯣꯏꯅꯕꯒꯤ ꯁꯨꯔꯝꯃꯒ ꯆꯠꯀꯗꯕꯅꯤ꯫ ꯐꯧ ꯑꯃꯇ ꯌꯥꯎꯍꯟꯕ ꯌꯥꯗꯦ꯫ ꯐꯧ ꯑꯃꯕꯨ ꯐꯪꯅꯔꯕꯅꯤ ꯑꯩꯗꯤ ꯄꯩꯁꯥꯒ ꯑꯃꯠꯇ ꯄꯤꯔꯣꯏꯗꯕꯅꯤꯀೋ, ꯃꯗꯨꯝꯗꯤ ꯀꯥꯎꯅꯨꯍꯦ ꯅꯪ꯫ ꯑꯩꯗꯤꯅꯦ ꯌꯥꯝꯅꯅꯦ ꯈꯥꯕ ꯃꯤꯅꯤ꯫ ꯑꯗꯨꯅꯅꯦ ꯊꯕꯛ ꯁꯨꯕꯗ ꯅꯥꯇꯩ ꯆꯥꯗꯦ ꯉꯥꯡꯅꯤꯡꯉꯦꯕ꯫ ꯍꯣꯏꯗ ꯆꯦ ꯇꯣꯝꯕꯤ,
ꯑꯩꯁꯨꯅꯦ ꯐꯧꯗꯣ ꯅꯤꯡꯊꯤꯅ ꯃꯟꯒꯦ ꯌꯥꯎꯗꯅꯕ ꯍꯣꯠꯅꯒꯦ ꯑꯗꯣ ꯆꯦꯡꯗꯣ ꯄꯨꯊꯣꯛꯄꯤꯔꯛꯂꯣ ꯋꯥ ꯉꯥꯡꯗꯨꯅ ꯃꯇꯝꯗꯣ ꯃꯥꯡꯍꯟꯅꯤꯡꯗꯔꯦ ꯑꯩ ꯄ꯭ꯔꯞ ꯆꯦꯡꯗ ꯈꯞꯅ ꯂꯣꯏꯔꯝꯃꯒ ꯊꯕꯛ ꯏꯪꯈꯥꯡ ꯈꯔ ꯂꯣꯏꯁꯜꯂꯝꯂꯒ ꯌꯨꯝꯗ ꯑꯃꯨꯛ ꯍꯟꯒꯗꯧꯔꯤꯕꯅꯤ ꯏꯆꯦ ꯇꯣꯝꯕꯤ ꯆꯦꯡꯗꯣ ꯑꯝꯇꯪ ꯄꯨꯊꯣꯛꯄꯤꯔꯣ ꯏꯆꯦ ꯇꯣꯝꯕꯤ ꯋꯥꯔꯤꯗꯣ ꯀꯣꯟꯅ ꯑꯃꯨꯛ ꯁꯥꯔꯁꯤ ꯋꯥꯔꯧꯕꯤꯕ ꯌꯥꯗꯦ ꯏꯆꯦ ꯇꯣꯝꯕꯤ ꯍꯣꯏꯅꯦ ꯊꯕꯛꯁꯤ ꯅꯪꯗꯅꯤꯅꯦ ꯆꯤꯜꯂꯤꯁꯦ ꯑꯩꯈꯣꯏꯗꯤ ꯊꯕꯛ ꯑꯃꯠꯇ ꯂꯩꯖꯗꯕꯅꯤꯗꯣ ꯉꯥꯏꯍꯥꯛꯇꯪ ꯂꯩꯔꯝꯃꯣ ꯆꯦꯡꯗꯣ ꯄꯨꯊꯣꯔꯛꯀꯦ ꯑꯗꯣ ꯑꯩꯅ ꯍꯟꯖꯟ ꯍꯥꯏꯌꯦꯅ ꯁꯥꯎꯅꯤ ꯐꯧꯒ ꯑꯝꯇ ꯌꯥꯎꯍꯟꯕ ꯌꯥꯔꯣꯏꯀꯣ ꯑꯁꯨꯝꯅ ꯍꯥꯏꯔꯤꯕꯤ ꯃꯈꯣꯏꯒꯤ ꯂꯩꯀꯥꯏ ꯑꯗꯨꯒ ꯂꯩꯕꯤ ꯇꯣꯝꯕꯤ ꯍꯥꯏꯔꯤꯕꯤ ꯅꯨꯄꯤ ꯑꯗꯨꯅ ꯂꯂꯤꯇꯥ ꯑꯗꯨꯗ ꯋꯥꯍꯩ ꯑꯗꯣ ꯌꯥꯝꯅ ꯑꯀꯟꯕ ꯁꯤꯖꯤꯟꯅꯗꯨꯅ ꯉꯥꯡꯉꯝꯃꯤ ꯂꯂꯤꯇꯥ ꯑꯗꯣ ꯋꯥꯈꯜ ꯑꯗꯨ ꯅꯨꯡꯉꯥꯏꯇꯗꯨꯅ ꯍꯥꯏꯔꯤꯕꯤ ꯇꯣꯝꯕꯤ ꯑꯗꯨꯒꯤ ꯃꯇꯧ ꯑꯗꯨꯗ ꯑꯁꯨꯝ ꯇꯨꯃꯤꯟꯅ ꯌꯦꯡꯗꯨꯅ ꯂꯩꯔꯝꯃꯤ ꯂꯂꯤꯇꯥ ꯑꯗꯨꯅ ꯍꯥꯏꯔꯤꯕ ꯇꯣꯝꯕꯤ ꯑꯗꯨꯅ ꯄꯨꯊꯣꯔꯛꯂꯤꯕ ꯐꯧꯁꯤꯡ ꯑꯗꯣ ꯂꯣꯏꯅ ꯇꯞꯅ ꯇꯧꯗꯨꯅ ꯈꯞꯇꯨꯅ ꯂꯣꯏꯁꯤꯜꯂꯝꯃꯤ ꯆꯦꯇꯣꯝꯕꯤ ꯆꯦꯡꯗꯤ ꯈꯞꯄ ꯂꯣꯏꯔꯦ ꯑꯗꯣ ꯁꯦꯟꯐꯝꯗꯣ ꯈꯔ ꯄꯤꯔꯣ ꯑꯩꯁꯨꯅꯦ ꯌꯨꯝꯗ ꯑꯃꯨꯛ ꯍꯟꯅꯕꯒꯤ ꯇꯧꯔꯒꯦ ꯏꯆꯥꯅꯤꯄꯥꯗꯣ ꯍꯧꯒꯠꯂꯝꯕ꯭ꯔꯥ ꯈꯪꯗꯦ ꯇꯧꯔꯤꯁꯦ ꯅꯨꯡꯁꯥ ꯊꯤꯕꯅ ꯂꯣꯏꯔꯦ ꯀꯅꯥꯝꯇꯁꯨ ꯂꯩꯍꯧꯗꯦ ꯃꯕꯨꯛꯇꯨꯁꯨꯅꯦ ꯂꯥꯝꯅ ꯀꯞꯄꯝꯕ꯭ꯔꯥ ꯈꯪꯗꯦ ꯆꯠꯂꯒ ꯆꯥꯛꯃꯨꯛ ꯊꯣꯡꯒꯗꯧꯔꯤꯕꯅꯤ ꯌꯥꯔꯕꯗꯤꯅꯦ ꯆꯦꯡꯗꯣ ꯈꯔꯇꯪ ꯄꯨꯈꯤꯒꯦ ꯆꯦꯇꯣꯝꯕꯤ ꯄꯩꯁꯥꯗꯨꯒ ꯈꯔ ꯄꯤꯔꯣ ꯌꯨꯝꯗꯁꯨ ꯍꯧꯖꯤꯛꯀꯤ ꯊꯣꯡꯅꯤꯡꯉꯥꯏ ꯆꯦꯡ ꯑꯃꯠꯇ ꯂꯩꯍꯧꯗ꯭ꯔꯦ ꯑꯗꯣ ꯌꯥꯔꯕꯗꯤ ꯆꯦꯇꯣꯝꯕꯤ ꯆꯦꯡꯗꯣ ꯆꯔꯥ ꯑꯃꯇꯪ ꯄꯤꯌꯨꯕ ꯄꯤꯛꯂꯤꯕ ꯏꯆꯥꯅꯤꯄꯥꯒ ꯑꯩꯒ ꯆꯥꯒꯗꯧꯔꯤꯕꯅꯤ ꯋꯥꯔꯧꯕꯤꯕ ꯌꯥꯗꯦ ꯆꯦꯇꯣꯝꯕꯤ ꯀꯔꯤꯒꯤ ꯆꯦꯡ ꯄꯨꯒꯗꯧꯔꯤꯕ ꯄꯩꯁꯥꯁꯨ ꯄꯨꯒꯗꯧꯔꯤꯕ ꯌꯥꯔꯣꯏ ꯑꯩꯗꯤꯅꯦ ꯆꯦꯡꯒ ꯑꯃꯠꯇ ꯄꯤꯔꯣꯏ ꯑꯗꯣ ꯄꯩꯁꯥꯗꯣ ꯄꯤꯒꯦ ꯅꯥꯈꯣ ꯑꯗꯨꯒ ꯊꯕꯛꯁꯨ ꯈꯔ ꯋꯥꯠꯂꯤꯅꯦ ꯀꯩꯅꯣ ꯃꯅꯤꯡ ꯃꯌꯥꯗ ꯅꯥꯄꯤꯅ ꯁꯣꯡꯕꯅ ꯂꯣꯏꯔꯦ ꯑꯗꯨꯝꯇꯒ ꯐꯣꯏꯗꯠꯂꯝꯃꯣ ꯑꯗꯨꯒ ꯅꯪꯒꯤ ꯁꯦꯟꯐꯝꯗꯣ ꯄꯤꯒꯦ ꯀꯔꯤꯁꯨ ꯇꯧꯔꯣꯏꯍꯦ ꯅꯆꯥꯅꯤꯄꯥꯗꯣ ꯀꯔꯤꯅꯣ ꯀꯞꯇꯅ ꯁꯤꯒꯗꯕꯁꯨ ꯅꯠꯇꯦ ꯏꯃꯨꯡꯗ ꯑꯗꯨꯝ ꯂꯩꯒꯗꯧꯔꯤꯕꯅꯤ ꯃꯈꯣꯡ ꯄꯥꯟꯅ ꯆꯠꯀꯅꯦꯁꯨ ꯅꯠꯇꯦ ꯅꯥꯄꯤꯗꯨꯝꯗ ꯐꯣꯏꯗꯠꯂꯝꯃꯨ ꯑꯗꯨꯒꯅꯦ ꯅꯌꯨꯝꯗ ꯑꯃꯨꯛ ꯍꯟꯒꯦ ꯍꯥꯏꯔꯕꯁꯨ ꯍꯜꯂꯣ ꯅꯠꯇ꯭ꯔꯕꯗꯤ ꯑꯩ ꯄꯩꯁꯥꯒ ꯄꯤꯔꯣꯏ ꯀꯔꯤꯒꯨꯝꯕ ꯑꯩꯅ ꯍꯥꯏꯔꯤꯕ ꯊꯕꯛꯁꯦ ꯅꯪ ꯇꯧꯗꯅ ꯆꯠꯂꯕ ꯅꯪ ꯄꯩꯁꯥꯒꯗꯣ ꯑꯝꯇ ꯂꯧꯕ ꯌꯥꯔꯣꯏꯍꯦ ꯀꯩ ꯋꯥꯅꯣ ꯆꯦꯇꯣꯝꯕꯤꯅ ꯍꯥꯏꯔꯤꯁꯤꯕꯣ ꯑꯩꯒꯤ ꯄꯤꯛꯂꯤꯕ ꯏꯆꯥꯅꯤꯄꯥꯗꯣ ꯍꯧꯒꯠꯂꯝꯕ ꯇꯥꯔꯦ ꯍꯌꯦꯡ ꯑꯣꯏꯅ ꯂꯥꯛꯑꯒ ꯐꯣꯏꯔꯒꯦ ꯆꯦꯇꯣꯝꯕꯤ ꯑꯩ ꯌꯥꯔꯣꯏ ꯂꯂꯤꯇꯥ ꯍꯌꯦꯡ ꯑꯩꯅꯅꯦ ꯍꯌꯦꯡꯅꯤ ꯃꯤ ꯊꯨꯡꯒꯗꯧꯔꯤꯕꯁꯦ ꯃꯅꯤꯡ ꯃꯌꯥꯁꯤꯅ ꯆꯥꯏꯈ꯭ꯔꯤꯕ ꯅꯥꯄꯤ ꯃꯌꯥꯝꯗꯣ ꯈꯔ ꯐꯣꯏꯗꯠꯂꯝꯃꯣ ꯄꯩꯁꯥꯗꯣ ꯄꯨꯅꯤ ꯍꯥꯏꯔꯕꯗꯤꯅꯦ ꯅꯥꯄꯤꯗꯣ ꯐꯣꯏꯗꯠꯂꯝꯃꯨ ꯅꯠꯇ꯭ꯔꯕꯗꯤꯅꯦ ꯑꯩ ꯄꯩꯁꯥꯒ ꯑꯃꯠꯇ ꯄꯤꯔꯣꯏ ꯅꯪ ꯁꯥꯎꯒꯦꯁꯨ ꯁꯥꯎꯖꯨ ꯑꯩ ꯀꯔꯤꯝꯇ ꯈꯪꯗꯦ ꯆꯦꯡ ꯈꯞꯄꯒꯤ ꯄꯩꯁꯥꯗꯣ ꯄꯨꯒꯅꯤ ꯍꯥꯏꯔꯕꯗꯤꯅꯦ ꯃꯅꯤꯡꯗ ꯆꯠꯇꯅ ꯆꯈꯥꯏꯔꯤ ꯃꯌꯥꯝꯗꯣ ꯍꯨꯟꯊꯣꯛꯄꯅꯤꯗ ꯏꯆꯥꯅꯤꯄꯥꯗꯣ ꯍꯧꯒꯠꯂꯝꯗꯅ ꯀꯞꯂꯝꯕ꯭ꯔꯥ ꯈꯪꯗꯦꯅꯦ ꯇꯧꯔꯤꯁꯦ ꯍꯨꯟꯊꯣꯛꯄꯒꯤ ꯔꯥꯏꯕꯛꯅꯤꯗꯀꯣ ꯆꯦꯇꯣꯝꯕꯤꯁꯤꯅ ꯍꯥꯏꯅꯕ ꯌꯥꯕ ꯑꯣꯏꯗꯤ ꯐꯔꯕ ꯑꯁꯨꯝꯅ ꯂꯂꯤꯇꯥ ꯑꯗꯣ ꯃꯤꯠꯂꯨꯗ ꯄꯤꯔꯥꯡ ꯇꯔꯪ ꯆꯤꯟꯊꯗꯨꯅ ꯀꯞꯇꯤ ꯀꯞꯅꯤꯡ ꯑꯗꯨꯕꯨ ꯊꯃꯣꯏ ꯁꯣꯛꯅ ꯅꯨꯡꯉꯥꯏꯇꯕ ꯁꯥꯎꯅꯤꯡꯕ ꯀꯌꯥ ꯑꯗꯣ ꯃꯉꯣꯟꯗ ꯐꯥꯔꯒ ꯍꯥꯏꯔꯤꯕ ꯇꯣꯝꯕꯤ ꯑꯗꯨꯅ ꯁꯦꯟꯐꯝ ꯑꯗꯣ ꯄꯤꯔꯔꯣꯏ ꯈꯪꯗꯨꯅ ꯃꯥꯅ ꯊꯧꯗꯥꯔꯤꯕ ꯊꯕꯛꯁꯤꯡ ꯑꯗꯣ ꯂꯣꯏꯁꯤꯟꯂꯒ ꯍꯜꯂꯒꯦ ꯍꯥꯏꯗꯨꯅ ꯂꯂꯤꯇꯥ ꯑꯗꯨꯅ ꯅꯤꯡꯂꯝꯃꯤ ꯂꯩꯇꯕꯅ ꯃꯔꯝ ꯑꯣꯏꯗꯨꯅ ꯉꯥꯡꯅꯤꯡꯕ ꯁꯥꯎꯅꯤꯡꯕ ꯀꯌꯥ ꯉꯥꯡꯕ ꯉꯝꯗ ꯃꯊꯃꯣꯏꯅꯨꯡꯗ ꯐꯥꯖꯤꯟꯗꯨꯅ ꯍꯥꯏꯔꯤꯕꯤ ꯂꯂꯤꯇꯥ ꯑꯗꯣ ꯇꯣꯝꯕꯤ ꯑꯗꯨꯒꯤ ꯊꯕꯛ ꯑꯗꯨꯗꯤ ꯂꯣꯏꯁꯤꯜꯂꯒ ꯍꯜꯂꯒꯦ ꯍꯥꯏꯗꯨꯅ ꯅꯤꯡꯂꯝꯃꯤ ꯆꯦꯇꯣꯝꯕꯤ ꯑꯁꯦ ꯃꯥꯒꯤꯁꯨ ꯃꯆꯥ ꯂꯩꯔꯤꯕꯅꯤ ꯑꯗꯨꯕꯨ ꯏꯆꯥ ꯅꯨꯡꯁꯤꯕꯒꯤ ꯃꯤꯅꯨꯡꯁꯤ ꯃꯆꯦꯠ ꯑꯃꯠꯇ ꯌꯥꯎꯗꯕ ꯃꯥꯜꯂꯤꯗꯀꯣ ꯑꯩꯅ ꯏꯆꯥꯅꯤꯄꯥꯗꯣ ꯍꯧꯒꯠꯂꯝꯂꯅꯤ ꯍꯥꯏꯕꯁꯦ ꯃꯥꯅ ꯀꯔꯤꯁꯨ ꯅꯨꯡꯉꯥꯏꯇꯕ ꯐꯥꯎꯗꯦ ꯑꯉꯛꯄꯅꯤ ꯍꯣꯏꯗ ꯑꯩꯅ ꯂꯥꯏꯔꯕꯅ ꯃꯔꯝ ꯑꯣꯏꯗꯨꯅ ꯆꯦꯇꯣꯝꯕꯤꯅ ꯉꯁꯤ ꯎꯁꯤꯠꯇ꯭ꯔꯤꯕꯅꯤꯀꯣ ꯏꯆꯥꯅꯤꯄꯥꯗꯣ ꯀꯔꯝ ꯇꯧꯔꯝꯒꯅꯤ ꯂꯂꯤꯇꯥ ꯀꯔꯤ ꯑꯃꯨꯛ ꯈꯟꯗꯨꯅ ꯂꯩꯔꯤꯕꯅꯣ ꯆꯠꯂꯣ ꯁꯦꯟꯐꯝꯗꯣ ꯂꯧꯅꯤ ꯍꯥꯏꯔꯕꯗꯤꯅꯦ ꯃꯅꯤꯡꯗ ꯆꯥꯏꯔꯤꯕ ꯅꯥꯄꯤ ꯃꯌꯥꯝꯗꯣ ꯈꯔ ꯁꯦꯡꯗꯣꯛꯑꯝꯃꯨ ꯅꯠꯇ꯭ꯔꯕꯗꯤ ꯅꯪꯅꯦ ꯁꯦꯟꯐꯝꯒ ꯑꯃꯇ ꯄꯨꯕ ꯌꯥꯔꯣꯏꯍꯦ ꯑꯩꯕꯨ ꯐꯠꯇꯦ ꯍꯥꯏꯒꯅꯨꯀꯣ ꯍꯌꯦꯡꯇ ꯃꯤ ꯊꯨꯡꯒꯗꯧꯔꯤꯕꯅꯤ ꯑꯩꯅꯦ ꯈꯨꯠꯁꯦ ꯃꯣꯠꯍꯟꯗ꯭ꯔꯦꯕ ꯆꯠꯂꯣ ꯍꯥꯏꯕꯅꯤ ꯍꯣꯏ ꯆꯦꯇꯣꯝꯕꯤ ꯑꯩ ꯅꯥꯄꯤꯗꯣ ꯐꯣꯏꯔꯝꯂꯒꯦ ꯑꯗꯨꯒ ꯁꯦꯟꯐꯝꯗꯣ ꯌꯥꯔꯕꯗꯤ ꯈꯔ ꯉꯁꯤ ꯄꯤꯌꯣ ꯏꯃꯨꯡ ꯃꯅꯨꯡꯒꯤ ꯄꯣꯠ ꯆꯩ ꯀꯔꯤꯝꯇ ꯂꯩꯍꯧꯗꯦ ꯐꯔꯦ ꯑꯩ ꯃꯅꯤꯡꯒꯤ ꯅꯥꯄꯤꯁꯤꯡꯗꯣ ꯐꯣꯏꯗꯠꯂꯨꯈꯤꯒꯦ ꯑꯁꯣꯝꯗꯅ ꯂꯂꯤꯇꯥꯒꯤ ꯃꯆꯥꯅꯤꯄꯥ ꯑꯗꯣ ꯇꯨꯝ ꯍꯧꯒꯠꯄꯗꯒꯤ ꯃꯕꯨꯛ ꯂꯥꯝꯂꯗꯨꯅ ꯃꯃꯥ ꯑꯗꯨꯕꯨ ꯀꯣꯏꯊꯤ ꯊꯤꯗꯨꯅ ꯀꯞꯂꯝꯃꯤ ꯃꯆꯥꯅꯤꯄꯥ ꯑꯗꯨꯅ ꯀꯞꯄ ꯑꯗꯣ ꯇꯥꯕꯗꯨꯒ ꯏꯪꯈꯣꯜ ꯑꯗꯨꯕꯨ ꯀꯣꯜꯂꯤꯕꯤ ꯂꯥꯏꯔꯦꯝꯕꯤ ꯑꯗꯣ ꯍꯥꯏꯔꯤꯕꯤ ꯂꯂꯤꯇꯥꯒꯤ ꯁꯨꯃꯥꯡ ꯑꯗꯨꯗ ꯂꯦꯞꯂꯒ ꯃꯆꯥꯅꯤꯄꯥ ꯑꯗꯨꯅ ꯀꯞꯂꯤꯕ ꯑꯗꯣ ꯇꯥꯗꯨꯅ ꯂꯩꯔꯝꯃꯤ ꯏꯍꯦ ꯂꯂꯤꯇꯥꯒꯤ ꯃꯆꯥꯅꯤꯄꯥꯁꯦ ꯑꯁꯨꯝꯅ ꯏꯪꯈꯣꯜ ꯑꯗꯨꯕꯨ ꯀꯣꯜꯂꯤꯕꯤ ꯂꯥꯏꯔꯦꯝꯕꯤ ꯑꯗꯨꯅ ꯂꯂꯤꯇꯥꯒꯤ ꯃꯆꯥꯅꯤꯄꯥ ꯑꯗꯣ ꯀꯞꯄ ꯇꯥꯕꯗꯨꯒ ꯏꯃꯨꯡꯗ ꯆꯪꯂꯛꯂꯝꯃꯤ
Masanipa aduna mabuk lamduna kappada uraga Lairembi aduna asumna hairami. Lalitagi masanipa se mabuk lamadagi kappa mali. Hoida Lalita litrabasu aisu pundamakki mamani. Pikliba isanipa se aina khomlang hita pithaklagi asumna hairibi Lairembi aduna Lalitagi masanipa ado kappa aduga laukhatlaga themduna mabu haraunabagi honarami. Onthok na masak phajagre ko isanipa si kari kaplibano mabuk lamlabarani isanipa bo ima leiribasidi imanani khomlang mabuk than hekta pithakani imagi inglaba khomlang ase thaklagane nang kappado pharoko rigino nangna aibu yenga kaplibadi mamagi masak mandre na tawribro sese no imagi masak olage ko yarabra yengo heima kappa phakre ni mama masak khangi ni tawrisi phare imane khomlang mabuk than na pithaklage ko aduga nang kappa pharo asumna Lairembi aduna Lalitagi sakpham lauduna pikliba masanipa ado khomlang thina pithaktuna nausum isai saktuna hairiba Lalitagi masanipa ado amuk sumduna tumhalami. Tumloko isadi mabuk thanna thaklabanina hausingi haktang tumloko maramukpani phare ima amuk hallagi ko kari sunu sathirunuda ima leiribasidi imanane nakhoi mayam pumbabu koisen sinaribani karisu tawroi tumu asumna hairibi Lairembi aduna Lalitagi masanipa ado mabuk thanna khomlang pithaklamlaga themduna tumhalami. Lalitagi masanipa adusu Lairembi ima adugi inglaba khomlang ado mabuk thanna thaksarabigi tungda amuk nungaina tumkhirami. Chetombi nangi thabak singdusu loina suba loirabanina senphamdo khara piro isanipa do hogatana kaptana leirambra khangdi nungsa thibana loire amuk ai hannabagi tawrage hayeng amuk nongalaga nganna laaga awatpa thabakto amuk surage yarabadine senphamdo hauji khara piro posei khara leikige senpham piro kaina thabak rasu haiba matamdadi hayeng tawniga hangsit tawniga paisa do sune lupa sani khagla kaino pokho awatpado kona amuk lawro Setombi adudi kadaidagi yarani haige ngasaidagi aina imung manungi posei khara leigani haibadudi lupa sani dunadi kadaidagi oktori imung manungi posei seng thum thau hawai moro adudagi angangi posei khara su leigadabani yarabadine senphamdo khara tang hena pibiuwa awatpado ai heng amuk lawrasu yani Lalita nangse ibema paisa lauramdaide namitto tara he longi thabak kharsu hairabadi masigei siga angang ka phorani ga adu tawrani kaina senpham khara wana pibadugadi yadrini tawrise asum pukhro hayeng amuk piraga loire ngasigine piriba lupasani se asiona dum pukhro asoibaga leite ingonda amuk kaithoka kaisinga tawba tali yare se sani sindum yana sillo phare se tombi yadrabanina karam tawni chaniduna adum yanabage susillage posei matang siga karino aina legadori sibu awatpagi awatpa ngata chetombiti alaibanina awabdo karisu khangamoido aigi awatpa mayamse phareda chetombi hayengona leirage hoini adumna yanabi khara silo awatpa pisado nongmanini matungda amuk low pisabudi lei ado asoibado kaiba sapatali ngasigi piriba senphamsina adum yanabigi silone kona amuk lawroko asumna Lalita ado hairibi tombi aduna thabak suhalabagi matungda matik sana senpham ado pibidaba maramna mathawai ado nungaitraduna Lalita ado tuminna karisu khumamdana mayumda hankhirami asomdana hairibi tombi gi nipa aduna Lalita aduna senpham ado karigi watna pikhibanu haiduna magi nupi aduda hanglamni moi tamu mangaire Lalita gi damakta wabi ne ka tawradana matik mapasadabi lukhrabi magumna thabaktadi suramdaidadi mayumda handagi
ꯑꯗꯨꯒꯅꯦ ꯁꯦꯟꯐꯝꯗꯣ ꯂꯧꯔꯝꯗꯥꯏꯗꯤ ꯃꯃꯤꯠ 10 ꯂꯣꯡꯅꯤ ꯈꯪꯅ ꯄꯩꯁꯥꯗꯣ ꯂꯣꯏꯅ ꯄꯤꯒꯗꯕꯅꯤ ꯂꯨꯄꯥ 200 ꯈꯛꯇꯅꯤ ꯄꯤꯈꯤꯕ ꯑꯗꯨ ꯑꯣꯏꯔꯒꯅ ꯂꯂꯤꯇꯥꯅ ꯁꯨꯔꯤꯕꯗꯧꯅ ꯊꯕꯛꯇꯣ ꯅꯪ ꯈꯔ ꯁꯨꯔꯣꯗꯅ ꯃꯅꯤꯡ ꯃꯌꯥ ꯆꯥꯏꯔꯤꯕ ꯃꯌꯥꯝꯗꯣ ꯅꯪ ꯑꯝꯇꯪ ꯁꯦꯡꯉꯨꯗꯅ ꯀꯔꯤꯒꯤ ꯂꯂꯤꯇꯥꯗ ꯍꯥꯏꯔꯤꯕꯅꯣ ꯑꯩ ꯂꯨꯄꯥ 200ꯗꯣ ꯅꯉꯣꯟꯗ ꯄꯤꯒꯦ ꯑꯗꯨꯒꯅꯦ 200 ꯀꯩꯅꯣ 300 ꯍꯦꯟꯅ ꯄꯤꯒꯦꯅꯦ ꯃꯅꯤꯡ ꯃꯌꯥꯒꯤ ꯃꯣꯠꯈ꯭ꯔꯕ ꯅꯝꯊꯤꯈ꯭ꯔꯕ ꯃꯌꯥꯝꯗꯣ ꯅꯈꯨꯠꯇꯨꯅ ꯑꯝꯇꯪ ꯄꯥꯏꯅ ꯁꯦꯡꯉꯣ ꯌꯥꯒꯗ꯭ꯔꯣ ꯑꯁ ꯃꯣꯏ ꯇꯥꯃꯣꯒꯤꯅꯦ ꯀꯔꯤ ꯀꯣꯆꯤ ꯀꯣꯔꯥꯡ ꯊꯥꯡꯅ ꯋꯥ ꯉꯥꯡꯕꯗꯣ ꯑꯩ ꯍꯩꯅꯗꯦ ꯑꯩꯅ ꯊꯕꯛ ꯃꯌꯥꯝ ꯑꯃ ꯂꯩꯍꯧꯔꯤ ꯑꯩꯅꯅꯦ ꯄꯤꯔꯣꯏ ꯍꯥꯏꯔꯕꯗꯤ ꯄꯤꯔꯣꯏ ꯁꯛꯇꯥꯗꯣ ꯅꯨꯡꯁꯤꯗꯅ ꯄꯤꯗꯕꯅꯤ ꯈꯪꯉꯕ꯭ꯔꯣ ꯑꯩꯉꯣꯟꯗ ꯑꯃꯨꯛ ꯑꯣꯖꯥ ꯁꯥꯔꯛꯑꯅꯨ ꯑꯩꯅ ꯇꯧꯔꯤꯕꯁꯦ ꯈꯪꯅ ꯇꯧꯔꯤꯕꯅꯤ ꯊꯕꯛ ꯁꯨꯕꯤ ꯃꯤꯅꯥꯏ ꯍꯥꯏꯕꯁꯤꯗꯤ ꯑꯁꯨꯝꯅ ꯂꯣꯏꯅꯒꯗꯕꯅꯤ ꯄꯩꯁꯥꯗꯣ ꯂꯣꯏꯅ ꯄꯤꯊꯣꯛꯈ꯭ꯔꯕꯗꯤ ꯍꯌꯦꯡ ꯂꯥꯛꯑꯔꯣꯏ ꯑꯗꯨꯅꯅꯦ ꯈꯨꯠꯇ ꯈꯔ ꯄꯥꯏꯁꯟꯅ ꯊꯝꯍꯧꯔꯒꯅꯦ ꯊꯕꯛꯇꯣ ꯁꯤꯖꯤꯟꯅꯒꯗꯕꯅꯤ ꯃꯄꯨ ꯍꯥꯏꯕꯁꯦ ꯃꯤꯅꯥꯏꯕꯨ ꯀꯔꯝꯅ ꯂꯣꯏꯅꯒꯗꯕꯅꯤ ꯍꯥꯏꯕꯗꯣ ꯈꯪꯒꯗꯕꯅꯤ ꯅꯪ ꯃꯉꯥꯏꯔꯦꯅꯦ ꯃꯤꯅꯥꯏ ꯂꯣꯏꯅꯕ ꯍꯩꯔꯤꯁꯦ ꯑꯩꯅ ꯑꯃꯨꯛ ꯑꯩꯒꯤ ꯅꯨꯄꯤꯗꯣ ꯃꯇꯧ ꯀꯔꯝꯅ ꯂꯣꯏꯅꯅꯤꯅ ꯂꯣꯏꯅꯈꯠꯂꯗꯤ ꯀꯝꯗꯧꯕ ꯀꯣꯏꯆꯦꯟ ꯆꯦꯟ ꯈꯥꯡꯒꯅꯤꯗꯣ ꯑꯩꯅ ꯈꯔ ꯎꯕꯣꯏ ꯎꯗꯕꯣꯏ ꯎꯁꯤꯟꯅꯗꯕꯣꯏ ꯇꯧꯕꯁꯤꯒ ꯅꯪ ꯅꯨꯡꯖꯨꯝꯁꯤꯒ ꯅꯨꯡꯉꯥꯏꯅ ꯇꯧꯅꯤꯡꯗ ꯇꯧ ꯂꯩꯕꯩ ꯋꯥꯅꯤ ꯑꯩꯅ ꯑꯃꯨꯛ ꯑꯁꯤ ꯁꯨꯗ ꯌꯥꯗꯣꯏꯅ ꯀꯔꯛ ꯄꯥꯅꯔꯗꯤ ꯅꯪ ꯅꯣꯡꯉꯥꯟꯕꯒ ꯅꯌꯨꯝꯗ ꯍꯧ ꯊꯥꯅ ꯆꯦꯟꯒꯅꯤ ꯍꯥꯏꯅꯤꯗꯣ ꯑꯁ ꯀꯩꯁꯨ ꯂꯩꯇꯕ ꯅꯨꯄꯤꯒꯤꯗꯃꯛꯇꯅꯦ ꯑꯩꯈꯣꯏ ꯑꯅꯤꯃꯨꯛ ꯑꯃꯨꯛ ꯈꯟꯅꯗꯧꯔꯤꯁꯦ ꯐꯔꯦ ꯑꯩ ꯊꯕꯛ ꯃꯌꯥꯝ ꯑꯃ ꯂꯩꯍꯧꯔꯤꯌꯦ ꯊꯕꯛ ꯃꯌꯥꯝꯗꯣ ꯂꯣꯏꯁꯤꯜꯂꯨꯈꯤꯒꯦ ꯅꯪꯒ ꯃꯥꯟꯅꯅ ꯀꯥꯟꯅꯄꯣꯠꯇꯦ ꯀꯔꯤ ꯊꯣꯏꯅ ꯇꯧꯖ ꯁꯥꯔꯤꯕ ꯑꯩꯉꯣꯟꯗ ꯑꯃꯨꯛ ꯇꯥꯛꯇꯅꯒ ꯇꯧꯔꯗꯅ ꯑꯣꯟꯊꯣꯛꯄꯒꯤ ꯅꯨꯄꯤꯅꯤꯗꯀꯣ ꯅꯨꯄꯤ ꯑꯃ ꯑꯣꯏꯔꯒ ꯅꯨꯄꯤ ꯑꯃꯅ ꯅꯨꯄꯤ ꯑꯃꯒꯤ ꯑꯋꯥꯕ ꯈꯪꯗꯕ ꯍꯥꯏꯕꯁꯤꯁꯨ ꯑꯉꯛꯄꯒꯤ ꯊꯃꯣꯏ ꯍꯥꯏꯕꯗꯨꯅꯤꯍꯦ ꯌꯥꯏ ꯏꯕꯦꯝꯃ ꯅꯪ ꯂꯂꯤꯇꯥ ꯑꯗꯨ ꯃꯊꯋꯥꯏ ꯋꯥꯔꯗꯨꯅ ꯄ꯭ꯔꯞ ꯃꯌꯨꯝꯗ ꯍꯜꯂꯛꯂꯝꯃꯤ ꯏꯆꯥꯅꯤꯄꯥꯗꯨꯕꯨ ꯍꯧꯒꯠꯂꯝꯂꯗ꯭ꯔꯥ ꯈꯪꯗꯦꯅꯦ ꯇꯧꯔꯤꯁꯤ ꯑꯣꯟꯊꯣꯛꯄꯅꯤꯗꯀꯣ ꯂꯂꯤꯇꯥ ꯑꯗꯨꯅ ꯎꯔꯝꯃꯤ ꯃꯗꯨꯗꯤ ꯃꯆꯥꯅꯤꯄꯥ ꯑꯗꯣ ꯅꯨꯡꯉꯥꯏꯅ ꯇꯨꯝꯗꯨꯅ ꯂꯩꯕ ꯑꯗꯣ ꯎꯕꯗꯨꯒ ꯂꯂꯤꯇꯥ ꯑꯗꯨ ꯊꯥꯖꯗ꯭ꯔꯗꯨꯅ ꯉꯛꯇꯨꯅ ꯌꯦꯡꯗꯨꯅ ꯂꯩꯔꯝꯃꯤ ꯀꯔꯤꯅꯣꯅꯦ ꯉꯁꯥꯏ ꯑꯩ ꯆꯠꯈꯤꯕꯗꯒꯤ ꯇꯨꯝꯍꯧꯕꯗꯨꯅ ꯍꯧꯖꯤꯛ ꯐꯥꯎꯕ ꯇꯨꯝꯗꯨꯅ ꯂꯩꯔꯝꯂꯤꯕ꯭ꯔꯅꯦ ꯇꯧꯔꯤꯁꯦ ꯑꯣꯟꯊꯣꯛꯅꯁꯨ ꯃꯕꯨꯛ ꯐꯈ꯭ꯔꯦꯗꯀꯣ ꯏꯆꯥꯁꯦ ꯑꯩꯅ ꯑꯁꯣꯝꯗꯗꯤ ꯀꯌꯥꯗ ꯅꯨꯡꯁꯥ ꯊꯤꯗꯨꯅ ꯍꯧꯒꯠꯂꯝꯂꯅꯤ ꯑꯩꯅ ꯄꯥꯈꯠꯇꯅ ꯂꯥꯛꯂꯤ ꯃꯥꯗꯤ ꯀꯌꯥꯗ ꯅꯨꯡꯉꯥꯏꯅ ꯇꯨꯝꯗꯨꯅ ꯂꯩꯔꯝꯂꯤꯕꯅꯣ ꯐꯔꯦ ꯃꯥ ꯇꯨꯝꯃꯤꯉꯩꯁꯤꯒꯅꯤ ꯑꯋꯥꯠꯄ ꯏꯃꯨꯡ ꯃꯅꯨꯡ ꯊꯕꯛ ꯏꯪꯈꯥꯡꯁꯤꯡꯁꯦ ꯂꯣꯏꯁꯤꯜꯍꯧꯔꯒꯦ ꯑꯁꯨꯝꯅ ꯂꯂꯤꯇꯥ ꯑꯗꯨꯅ ꯃꯆꯥꯅꯤꯄꯥ ꯑꯗꯣ ꯇꯨꯝꯂꯤꯉꯩꯗꯨꯒ ꯏꯃꯨꯡ ꯃꯅꯨꯡꯒꯤ ꯊꯕꯛ ꯏꯪꯈꯥꯡ ꯃꯌꯥꯝꯁꯤꯡ ꯑꯗꯨꯁꯨ ꯂꯣꯏꯁꯤꯜꯍꯧꯔꯒꯦ ꯍꯥꯏꯗꯨꯅ ꯂꯂꯤꯇꯥ ꯑꯗꯨꯅ ꯈꯜꯂꯝꯃꯤ ꯆꯥꯛ ꯏꯁꯤꯡꯕꯨ ꯊꯣꯡꯗꯨꯅ ꯂꯣꯏꯁꯤꯜꯍꯧꯈꯤꯒꯦ ꯃꯥ ꯇꯨꯝꯂꯤꯉꯩꯁꯤꯒ ꯃꯄꯨꯔꯣꯏꯕ ꯅꯧꯅ ꯀꯥꯏꯅꯈꯤꯕ ꯃꯔꯝꯅ ꯂꯂꯤꯇꯥ ꯑꯗꯨꯅ ꯍꯤꯡꯅꯅꯕꯒꯤ ꯍꯣꯠꯅꯕꯗ ꯑꯋꯥꯕ ꯀꯌꯥ ꯑꯃ ꯃꯥꯌꯣꯛꯅꯔꯝꯃꯤ ꯄꯤꯛꯂꯤꯕ ꯃꯆꯥꯅꯤꯄꯥ ꯑꯗꯨꯕꯨ ꯂꯧꯕꯨꯛꯇ ꯀꯨꯝꯗꯨꯅ ꯂꯧ ꯂꯤꯡꯕ ꯃꯇꯝꯗ ꯍꯥꯏꯔꯤꯕ ꯎꯈꯣꯡ ꯑꯗꯨꯒꯤ ꯃꯅꯥꯛꯇ ꯊꯝꯂꯒ ꯂꯂꯤꯇꯥ ꯑꯗꯨꯅ ꯂꯧꯍꯣꯟꯁꯤꯡꯗꯣ ꯐꯣꯏꯔꯒ ꯍꯥꯏꯔꯤꯕ ꯂꯧꯐꯝ ꯑꯗꯨꯗ ꯀꯨꯝꯗꯨꯅ ꯂꯧꯁꯤꯡ ꯑꯗꯣ ꯃꯊꯟꯇꯅ ꯂꯧ ꯃꯌꯥꯝꯁꯤꯡ ꯑꯗꯣ ꯂꯤꯡꯂꯝꯃꯤ ꯂꯧꯕꯨꯛꯇ ꯋꯥꯅ ꯂꯧ ꯂꯤꯡꯕ ꯂꯣꯏꯔꯒ ꯀꯥꯈꯠꯂꯛꯂꯕꯒꯤ ꯇꯨꯡꯗ ꯂꯂꯤꯇꯥ ꯑꯗꯨꯅ ꯆꯥꯛ ꯑꯗꯣ ꯊꯣꯡꯅꯅꯕꯒꯤꯗꯃꯛꯇ ꯍꯣꯠꯅꯔꯝꯃꯤ ꯆꯥꯛꯇꯨꯝ ꯂꯥꯝꯕꯅ ꯂꯣꯏꯔꯦ ꯆꯥꯛ ꯆꯈꯣꯝꯇꯪ ꯄ꯭ꯔꯞ ꯌꯥꯏꯁꯤꯟꯗꯨꯅ ꯊꯣꯡꯈꯤꯒꯦ ꯐꯤꯔꯣꯜꯁꯨ ꯈꯔ ꯁꯨꯒꯗꯕ ꯂꯩ ꯑꯁꯨꯝꯅ ꯂꯂꯤꯇꯥ ꯑꯗꯣ ꯆꯥꯛ ꯃꯩ ꯑꯗꯣ ꯊꯥꯒꯠꯂꯝꯂꯒ ꯆꯥꯛ ꯑꯗꯣ ꯊꯣꯡꯕ ꯂꯣꯏꯗꯅ ꯃꯥꯒꯤ ꯑꯋꯥꯠꯄ ꯊꯕꯛꯁꯤꯡ ꯑꯗꯣ ꯁꯨꯈꯤꯒꯦ ꯍꯥꯏꯗꯨꯅ ꯐꯤꯔꯣꯜ ꯃꯌꯥꯝ ꯑꯗꯣ ꯄꯨꯗꯨꯅ ꯇꯨꯔꯦꯜꯗ ꯀꯨꯝꯊꯔꯝꯃꯤ ꯑꯉꯥꯡ ꯑꯗꯣ ꯇꯨꯝꯈꯤꯉꯩ ꯇꯥꯟꯖꯥ ꯑꯗꯣ ꯌꯦꯡꯗꯨꯅ ꯐꯤꯔꯣꯜ ꯑꯃꯣꯠꯄ ꯃꯌꯥꯝ ꯑꯗꯣ ꯇꯨꯔꯦꯜ ꯑꯗꯨꯗ ꯄꯨꯗꯨꯅ ꯁꯨ ꯆꯥꯝ ꯇꯧꯔꯤꯉꯩꯗ ꯂꯂꯤꯇꯥꯗꯤ ꯄꯨꯡꯈꯥꯎ ꯀꯥꯎꯊꯣꯔꯤ ꯃꯗꯨꯗꯤ ꯃꯩ ꯉꯔꯪ ꯆꯥꯛꯂꯕ ꯂꯩꯔꯪ ꯃꯊꯛꯇ ꯆꯥꯛ ꯑꯗꯣ ꯊꯣꯡꯕ ꯂꯣꯏꯗꯅ ꯊꯅꯝꯃꯤ ꯍꯥꯏꯕ ꯚꯥꯞ ꯑꯁꯦ ꯀꯥꯎꯊꯣꯛꯈꯤꯗꯨꯅ ꯃꯥꯗꯤ ꯊꯕꯛ ꯃꯌꯥꯝ ꯑꯗꯣ ꯄ꯭ꯔꯞ ꯂꯣꯏꯁꯤꯟꯅꯕ ꯍꯥꯏꯗꯨꯅ ꯐꯤꯔꯣꯜꯁꯤꯡ ꯑꯗꯣ ꯁꯨ ꯆꯥꯝꯗꯨꯅ ꯇꯧꯔꯝꯃꯤ ꯉꯥꯏꯍꯥꯛ ꯂꯩꯔꯕꯒꯤ ꯇꯨꯡꯗ ꯂꯂꯤꯇꯥ ꯑꯗꯣ ꯈꯪꯅꯤꯡ ꯅꯤꯡꯁꯤꯡꯉꯝꯃꯤ ꯍꯩꯃꯥ ꯑꯩꯗꯤ ꯊꯕꯛ ꯃꯌꯥꯝꯁꯦ ꯑꯃꯃꯨꯛ ꯅꯪꯅꯕ ꯍꯣꯠꯅꯕꯗ ꯆꯦꯡꯗꯣ ꯁꯨꯔꯒ ꯊꯝꯃꯝꯃꯤꯅꯦ ꯇꯧꯔꯤꯁꯦ ꯑꯣꯟꯊꯣꯛꯄꯅꯤꯗꯀꯣ ꯂꯣꯏꯅ ꯀꯥꯗꯅ ꯂꯣꯏꯔꯝꯕ꯭ꯔꯥ ꯈꯪꯗꯦꯅꯦ ꯇꯧꯔꯤꯁꯦ ꯆꯦꯡꯅꯒ ꯆꯦꯡ ꯂꯩꯍꯧꯗꯕꯅꯦ ꯑꯁꯤ ꯍꯥꯏꯔꯗꯨꯅ ꯂꯂꯤꯇꯥ ꯑꯗꯣ ꯃꯌꯨꯝꯗ ꯄ꯭ꯔꯞ ꯀꯥꯈꯠꯂꯛꯂꯝꯃꯤ ꯏꯃꯥ ꯆꯥꯛꯁꯤꯗꯤ ꯂꯣꯏꯅ ꯀꯥꯅ ꯂꯣꯏꯔꯦ ꯇꯧꯔꯤꯁꯤ ꯑꯩꯅ ꯀꯗꯥꯏꯗꯒꯤꯅꯦ ꯃꯩꯁꯤ ꯏꯟꯁꯤꯜꯂꯝꯂꯒ ꯁꯣꯝꯗꯃꯨꯛ ꯐꯤꯔꯣꯜꯁꯦ ꯎꯕꯗ ꯇꯨꯔꯦꯟꯗ ꯄ꯭ꯔꯞ ꯀꯨꯝꯊꯗꯨꯅ ꯁꯨꯔꯨꯒꯦ ꯍꯥꯏꯅ ꯑꯩꯁꯨ ꯚꯥꯞꯁꯦ ꯀꯥꯎꯊꯣꯛꯎꯔꯦꯅ ꯇꯧꯔꯤꯁꯦ ꯆꯥꯛꯅ ꯑꯣꯟꯊꯣꯛꯅ ꯂꯥꯝꯅ ꯀꯥꯔꯛꯏꯕꯁꯤꯗ ꯀꯗꯥꯏꯗꯒꯤ ꯆꯦꯡꯅꯣ ꯑꯃꯨꯛ ꯄꯨꯊꯣꯛꯇꯨꯅ ꯑꯩꯅ ꯊꯣꯡꯒꯗꯧꯔꯤꯁꯤꯕꯨ ꯏꯆꯥꯅꯤꯄꯥꯁꯨ ꯈꯔ ꯄꯤꯖꯒꯦꯅ ꯍꯣꯠꯅꯕꯅꯤ ꯑꯩꯒꯤ ꯈꯣꯝꯂꯥꯡꯁꯤꯅ ꯄꯨꯛ ꯊꯟꯕꯁꯨ ꯉꯝꯗꯦ ꯇꯧꯔꯤꯕ ꯑꯣꯟꯊꯣꯛꯄꯒꯤ ꯏꯔꯥꯏꯕꯛꯅꯤꯗꯀꯣ ꯂꯨ ꯀꯣꯛꯄꯗ ꯂꯦꯟ ꯇꯥꯕ ꯍꯥꯏꯕꯗꯣ ꯍꯦꯛ ꯑꯣꯏꯗꯀꯣ
asumna lalita ado sak ado karamba duga mathamoido sokna nungaitaduna lalita ado sakhum aduda kaplami asumna lalita aduna kaptuna leiringaida kanagumbi khonjel amana mapandagi asumna kauraknami lalita ibima lalita taribrani khonjelna tarbadi amuktang mapanda thorouba asumna lalita ado kanano haiduna mapanda thoraklami asumna ate kana sunati inkolodubi kolubi lairembi aduna lalita ado kauthoklami lalita aduna thorokpa matamdadi hairiba sumang adodidi kana su leiramdi lalita aduna kanano maunda kauramlibadubu haiduna koyeng yengduna leirami adubu kana su leiramdi lalita ado khanjanaduna asum leirami lalita na urami madudi langlaba pukham mama hairiba sumang mayai aduda leiba ado lalita aduna urami haima kadaidagi pukham nune tawisibo onthokna su langkhari kanana thanminune sibo aina asum kanagumbigi khonjel amana ibu kaukiba tai atubu matmana thorpadi kanam ta su leiramde tawriba pukham ase kanana thamamibano khangdi onthokna su phasakhari karino aikhoi swaidaga leiba pukham ka mandi layamsina sa pukham dumu mali kaino asumna lalita aduna hairiba pukham ado imungda puraktuna yenglami as onthokna ka phasakhari adubu pukham ase kaidawni nomagi saksara phawba pukthana thongduna sawa ngamdaba ina pukham se lawraga kaidawdoribano kanana khangi aingonda karimnabani aina kanagumba pukham asibu thamlamnibra khang phazakhraba pukham siga sakto sarabadi onthokna hawrani dako asumna lalita gi masindagi thokiba wahe adudagi ikhang khangawdana hairiba pukham adudagi sa insang ningthina yauduna hairiba pukham adudagi thoraklami heima kaino ni hojikta pukham ase karimta yauramdabani kaino sa insang mathin makoi mayama suna thoraklibasibo karino pukham ase asamba pukham natina sidi masidi karino thou haiba thokpa pukham lani aigi awabase koknabagi damakta hairibi hausiki khonjilado kanagi khonjil oiramgani aigi awabase koklasanu haiduna pukham ase thanamba mali asumna lalita ado hairiba pukham ado phanglabagi tungda harauman khiduna lalita ado haifam khangidi numit ado lalita ado matam kuina mabuk thanna saba phangjaraktiba lalita ado numit ado mabuk thanna sa insang ado saba phangjakhirami asumna lalita aduna mata natana awabada tarba nomagi saksara ama phawba mabuk thanna saba phangjadaba awabada tarba khungangi miyoising adugi mateng panglami lalita aduna noma kadaidonoma thaba ama sathoki matam aduda hairiba lekai aduga leiba huramba amana lalita gi pukham adugi maramda pawado tabadigi lalita ado leitaba sarak adu yengduna lalita gi mayumda sanglaktuna hairiba sakti leireba pukham ado huralagi haiduna tuminna sanglami huramba aduna lalita adugi mayum aduda sanglaktuna hairiba pukham ado kadaida leibagi haiduna koyeng yenglami thiba jaba makai thira phawbada hairiba pukham ado phangba kauba lemde asumna huramba aduna lalita ado laktrini sarak aduda kadaida legi haiduna koi thirabagi tungda mamai thangda pukham ado phanglami masigi pukham masigini masigi lalita ibi masina awabagi matinga pangadana ai khangniaba karisu leitaba mana kadaidagi posaina putho pijagadori tubo mase pukham je ai hekta huralage masidi asibu phanglabadi ai aina leirani dako asumna hairiba huramba aduna pukham ado huralagi haiduna honaringaida ikhang khangawdana hairiba pukham ado lingi sapham lawkhirami huramba ado pakhatuna hairiba lin ado ubaduga pukham ado makhada langthakirami asumna hairiba pukham ado langthakhrabigi tungda lin onduna hairiba lin aduna huramba aduda siklagi haiduna kihalami huramba ado hairiba lin ado ubada kimankhiduna lale haiduna hairiba lin aduda amuk hanna lalita gi mayumda lagduna huralaroi haiduna lin aduda mabu amutang kanbiu haiduna khurumduna lale haiduna haijakirami huramba ado mathawai makubakta haptuna lalita gi yumdagi prap senkirami asumna hairibi lairembi aduna lalita gi inkhol aduda leiduna mama amagi saktam lawduna inkhol adubu ngakselami asumna lalita adu sanagi pukham adu phanglabagi tungda nungaina punsi ado lenkhirami
ꯂꯂꯤꯇꯥꯒꯤ ꯃꯔꯥꯏꯕꯛꯒꯨꯝꯅ ꯑꯩꯈꯣꯏꯁꯨ ꯁꯅꯥꯒꯤ ꯄꯨꯈꯝ ꯀꯥꯏꯗꯣ ꯐꯪꯉꯗꯤ ꯑꯣꯟꯊꯣꯛꯅ ꯅꯨꯡꯉꯥꯏꯔꯅꯤꯗꯀꯣ ꯑꯁꯨꯝꯅ ꯅꯨꯡꯉꯥꯏꯔꯕ ꯀꯥꯔꯇꯨꯟꯒꯤ ꯋꯥꯔꯤ ꯀꯌꯥ ꯑꯃ ꯄꯨꯗꯨꯅ ꯂꯥꯛꯆꯒꯦ ꯌꯦꯡꯕꯤꯔꯤꯕ ꯈ꯭ꯋꯥꯏ ꯈꯨꯕꯤꯛ ꯃꯌꯥꯝꯅ ꯁꯣꯏꯈꯤꯕ ꯀꯌꯥ ꯌꯥꯎꯔꯕꯁꯨ ꯉꯥꯛꯄꯤꯒꯅꯤ ꯑꯗꯨꯒ ꯑꯅꯧꯕ ꯀꯥꯔꯇꯨꯟ ꯋꯥꯔꯤꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯃꯊꯪꯒꯤ ꯑꯅꯧꯕ ꯋꯥꯔꯤꯗ ꯃꯌꯥꯝꯒ ꯄꯨꯟꯅ ꯑꯃꯨꯛ ꯎꯅꯃꯤꯟꯅꯔꯁꯤ